ꯌꯥꯏꯐꯣꯛ ꯕꯖꯥꯔꯒꯤ ꯑꯀꯣꯏꯕꯗ ꯗꯨꯀꯥꯟ ꯐꯝꯕꯤꯔꯤꯕ ꯏꯆꯤꯜ ꯏꯅꯥꯎꯁꯤꯡ ꯃꯔꯨꯑꯣꯏꯅ ꯐꯨꯠꯄꯥꯠꯇ ꯄꯣꯠ ꯆꯩ ꯊꯥꯡꯗꯣꯛꯑꯒ ꯊꯝꯗꯨꯅ ꯄꯣꯠ ꯌꯣꯟꯕꯤꯔꯤꯕ ꯏꯆꯤꯜ ꯏꯅꯥꯎꯁꯤꯡ ꯌꯥꯔꯒꯗꯤ ꯐꯨꯠꯄꯥꯠꯇꯒꯤ ꯄꯣꯠ ꯆꯩ ꯂꯧꯁꯤꯟꯕꯤꯌꯨ ꯐꯨꯠꯄꯥꯠ ꯆꯠꯐꯝ ꯑꯃꯠꯇ ꯂꯩꯇ꯭ꯔꯦ ꯑꯗꯣꯝꯒꯤ ꯄꯣꯠ ꯆꯩꯗꯨ ꯊꯝꯖꯤꯟꯕꯗꯨꯅ ꯃꯔꯝ ꯑꯣꯏꯔꯒ ꯑꯁꯤꯅ ꯃꯔꯝ ꯑꯣꯏꯔꯒ ꯆꯠꯂꯤꯕ ꯕꯖꯥꯔꯗ ꯄꯣꯠ ꯆꯩ ꯂꯩꯕ ꯂꯥꯛꯏꯕ ꯄ꯭ꯔꯖꯥ ꯃꯌꯥꯝꯗ ꯈꯨꯗꯣꯡꯆꯥꯗꯕ ꯊꯣꯛꯍꯜꯂꯦ ꯑꯗꯨꯅ ꯌꯥꯔꯒꯗꯤ ꯏꯁꯥꯒꯤ ꯗꯨꯀꯥꯟ ꯃꯃꯥꯡ ꯃꯔꯨꯑꯣꯏꯅ ꯐꯨꯠꯄꯥꯠꯇ ꯄꯣꯠ ꯆꯩ ꯊꯝꯗꯨꯅ ꯌꯣꯟꯕꯤꯔꯤꯕ ꯏꯆꯤꯜ ꯏꯅꯥꯎꯁꯤꯡ ꯄꯣꯠ ꯆꯩꯗꯨ ꯑꯊꯨꯕ ꯃꯇꯝꯗ ꯂꯧꯁꯤꯟꯕꯤꯌꯨ ꯑꯩꯈꯣꯏ ꯉꯥꯏꯍꯥꯛꯀꯤ ꯃꯇꯨꯡꯗ ꯃꯤꯅꯠ 5-10ꯒꯤ ꯃꯇꯨꯡꯗ ꯗ꯭ꯔꯥꯏꯚ ꯇꯧꯖꯔꯒꯅꯤ ꯑꯗꯨꯅ ꯗ꯭ꯔꯥꯏꯚ ꯂꯥꯛꯇ꯭ꯔꯤꯉꯩꯒꯤ ꯃꯥꯡꯖꯧꯅꯅ ꯏꯁꯥꯒꯤ ꯄꯣꯠ ꯆꯩꯁꯤꯡꯗꯨ ꯂꯧꯁꯤꯟꯕꯤꯔꯒ ꯏꯁꯥꯒꯤ ꯗꯨꯀꯥꯟ ꯃꯅꯨꯡꯗ ꯊꯝꯕꯤꯔꯒ ꯑꯗꯣꯝꯒꯤ ꯄꯣꯠ ꯆꯩꯁꯤꯡꯗꯨ ꯌꯣꯟꯕꯤꯌꯨ ꯍꯥꯏꯅ ꯍꯟꯖꯤꯟꯅ ꯅꯤꯡꯁꯤꯡꯖꯔꯤ 오케이.